ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯚꯥꯔꯠ, ꯃ꯭ꯌꯥꯟꯃꯥꯔ ꯂꯩꯕꯥꯛ ꯑꯅꯤꯃꯛꯀꯤ ꯅꯤꯡꯈꯥ ꯇꯝꯈꯤꯕ ꯃꯇꯨꯡ ꯆꯍꯤ ꯑꯁꯨꯛ ꯀꯨꯏꯔꯕ ꯐꯥꯎꯕꯗ ꯂꯩꯕꯥꯛ ꯑꯅꯤꯒꯤ ꯃꯔꯛꯇ ꯁꯥꯡꯂꯕ ꯕꯣꯔꯗꯔ ꯍꯧꯖꯤꯛ ꯐꯥꯎꯕ ꯃꯌꯦꯛ ꯁꯦꯡꯅ ꯂꯦꯞꯊꯣꯛꯇ꯭ꯔꯤ꯫ ꯍꯣꯝ ꯃꯤꯅꯤꯁꯇꯔ ꯑꯃꯤꯠ ꯁꯥꯍꯅ ꯅꯨꯃꯤꯠ ꯈꯔꯅꯤꯒꯤ ꯃꯃꯥꯡꯗ ꯀꯤꯂꯣꯃꯤꯇꯔ 1,643 ꯁꯥꯡꯕ ꯚꯥꯔꯠ ꯃ꯭ꯌꯥꯟꯃꯥꯔ ꯕꯣꯔꯗꯔꯒꯤ ꯀꯤꯂꯣꯃꯤꯇꯔ 100ꯒꯤ ꯑꯦꯔꯤꯌꯥꯗ ꯐꯦꯟꯁꯤꯡ ꯈꯥꯅꯅꯕ ꯑꯦꯅꯥꯎꯟꯁ ꯇꯧꯈ꯭ꯔꯦ꯫ ꯍꯣꯝ ꯃꯤꯅꯤꯁꯇꯔꯅ ꯍꯥꯏꯈꯤ, ꯁꯔꯀꯥꯔ 2018ꯗꯒꯤ ꯊꯝꯈꯤꯕ ꯐ꯭ꯔꯤ ꯃꯨꯚꯃꯦꯟ ꯁꯤꯁꯇꯦꯝ, ꯍꯥꯏꯕꯗꯤ ꯂꯩꯕꯥꯛ ꯑꯅꯤꯃꯛꯀꯤ ꯃꯤꯁꯤꯡꯒꯤ ꯅꯥꯛꯇ ꯂꯩꯕ ꯕꯣꯔꯗꯔ ꯂꯥꯟꯊꯣꯛ ꯂꯥꯟꯁꯤꯟ ꯇꯧꯕꯒꯤ ꯄꯔꯃꯤꯁꯟ ꯑꯗꯨ ꯂꯣꯏꯁꯤꯟꯅꯅꯕ ꯈꯟꯅꯔꯤ꯫ ꯃꯅꯤꯄꯨꯔꯒꯤ ꯑꯀꯟꯕ ꯏꯔꯥꯡ ꯑꯁꯤꯒꯤ ꯆꯩꯔꯛꯇ ꯕꯣꯔꯗꯔ ꯊꯤꯡꯖꯤꯟꯕꯗ ꯑꯌꯥꯕ ꯄꯤꯈꯤꯕ ꯌꯥꯏ, ꯑꯗꯨꯕꯨ ꯃꯁꯤꯅ ꯚꯥꯔꯠꯀꯤ ꯂꯨꯛ ꯏꯁ꯭ꯠ ꯄꯣꯂꯤꯁꯤꯗꯤ ꯉꯛꯁꯝ ꯄꯥꯏꯗꯨꯅ ꯅꯤꯛꯍꯜꯂꯤ꯫ ꯂꯨꯛ ꯏꯁ꯭ꯠ ꯄꯣꯂꯤꯁꯤꯒꯤ ꯃꯈꯥꯗ ꯚꯥꯔꯠꯅ ꯁꯥꯎꯊ ꯏꯁ꯭ꯠ ꯑꯦꯁꯤꯌꯥꯒ ꯁꯝꯅꯍꯟꯗꯨꯅ ꯀꯥꯟꯅꯕ ꯂꯧꯕꯒꯤ ꯆꯥꯎꯔꯕ ꯑꯥꯁꯥꯗ ꯆꯥꯎꯅ ꯋꯥꯍꯪ ꯊꯣꯛꯂꯛꯀꯗꯧꯔꯤ꯫ ꯗꯤꯜꯂꯤ ꯏꯟꯗꯣ ꯃ꯭ꯌꯥꯟꯃꯥꯔ ꯕꯣꯔꯗꯔ ꯐꯦꯟꯁꯤꯡ ꯇꯧꯕꯗ ꯀꯟꯅ ꯃꯤꯠꯌꯦꯡ ꯆꯪꯂꯤ꯫ ꯃ꯭ꯌꯥꯟꯃꯥꯔꯗ ꯃꯤꯂꯤꯇꯔꯤ ꯔꯨꯜꯁꯀ ꯂꯥꯟꯊꯦꯡꯅꯔꯤꯕ ꯔꯦꯕꯦꯜ ꯒ꯭ꯔꯨꯞꯁꯤꯡꯅ ꯕꯣꯔꯗꯔ ꯑꯦꯔꯤꯌꯥꯒꯤ ꯃꯔꯨꯑꯣꯏꯕ ꯃꯐꯝꯁꯤꯡꯗ ꯀꯦꯞꯆꯔ ꯇꯧꯈ꯭ꯔꯦ꯫ ꯃꯣꯔꯦꯒꯤ ꯍꯦꯛ ꯈꯥ ꯊꯪꯕ ꯁꯔꯨꯛꯇ ꯂꯩꯕ ꯃꯔꯨꯑꯣꯏꯕ ꯃꯐꯝ ꯑꯃ ꯑꯣꯏꯔꯤꯕ ꯈꯝꯄꯠ ꯃꯃꯥꯡ ꯆꯍꯤꯒꯤ ꯑꯔꯣꯏꯕꯗ ꯆꯥꯎꯅ ꯑꯃꯥꯡ ꯑꯇꯥ ꯊꯣꯛꯍꯟꯈ꯭ꯔꯦ꯫ ꯃꯁꯤꯅ ꯃꯔꯝ ꯑꯣꯏꯗꯨꯅ ꯔꯦꯕꯦꯜ ꯒ꯭ꯔꯨꯞꯁꯤꯡꯅ ꯃꯣꯗꯤꯒꯤ ꯑꯦꯝꯕꯤꯁꯤꯌꯁ ꯄ꯭ꯂꯥꯟ ꯑꯃ ꯑꯣꯏꯔꯤꯕ ꯏꯟꯗꯤꯌꯥ ꯐꯟꯗꯦꯗ ꯑꯦꯁꯤꯌꯥꯟ ꯍꯥꯏꯋꯦ 1ꯒ ꯂꯣꯏꯅꯅ ꯃꯟꯗꯂꯦꯒ ꯆꯠꯊꯣꯛ ꯆꯠꯁꯤꯟ ꯊꯤꯡꯖꯤꯟꯈ꯭ꯔꯦ꯫ ꯃ꯭ꯌꯥꯟꯃꯥꯔꯗ ꯚꯥꯔꯠꯀꯤ ꯖꯨꯟꯇꯥꯒꯤ ꯃꯈꯥ ꯄꯣꯟꯕ ꯅꯤꯇꯤꯁꯤꯡ ꯋꯥꯐꯝ ꯑꯁꯤꯗ ꯆꯦꯠꯅ ꯊꯥꯖꯩ, ꯃꯗꯨꯗꯤ ꯏꯟꯁꯔꯖꯦꯟꯁꯤ ꯑꯃꯗꯤ ꯅꯥꯔꯀꯣꯇꯤꯛꯁꯇꯒꯤ ꯂꯥꯟꯊꯦꯡꯅꯕꯗ ꯃꯤꯂꯤꯇꯔꯤꯒꯤ ꯃꯔꯨꯑꯣꯏꯕ ꯄꯥꯔꯠꯅꯔꯁꯤꯞꯀꯤ ꯔꯣꯜ ꯂꯩ꯫ ꯑꯗꯨꯕꯨ ꯍꯧꯖꯤꯛ ꯗꯦꯜꯂꯤ ꯔꯤꯌꯦꯂꯤꯇꯤꯒ ꯃꯥꯌꯣꯛꯅꯕ ꯇꯥꯔꯛꯂꯤ꯫ ꯑꯗꯨꯒ ꯅꯥꯀꯜ ꯑꯃꯗ ꯃꯁꯤꯁꯨ ꯌꯥꯝꯅ ꯆꯦꯂꯦꯟꯖꯤꯡ ꯑꯣꯏꯒꯗꯧꯔꯤ, ꯃꯗꯨꯗꯤ ꯕꯣꯔꯗꯔꯒꯤ ꯁꯔꯨꯛ ꯈꯔꯗ ꯐꯦꯟꯁꯤꯡ ꯇꯧꯕꯗ ꯃꯁꯤꯒꯤ ꯆꯥꯎꯔꯕ ꯁꯔꯨꯛ ꯆꯤꯡꯁꯤꯡ, ꯁꯣꯡꯂꯕ ꯖꯪꯒꯜꯁꯤꯡꯅ ꯀꯣꯏꯁꯤꯟꯕꯅ ꯊꯕꯛ ꯑꯁꯤ ꯆꯍꯤ ꯀꯌꯥ ꯆꯪꯒꯅꯤ꯫ ꯑꯗꯨꯒ ꯖꯪꯒꯜꯒꯤ ꯑꯦꯔꯤꯌꯥꯗ ꯈꯨꯠꯁꯨ ꯈꯨꯠꯂꯥꯏ ꯑꯃꯗꯤ ꯗ꯭ꯔꯒ ꯇ꯭ꯔꯥꯐꯤꯀꯤꯡꯒꯤ ꯊꯕꯛꯇ ꯌꯦꯡꯁꯤꯟꯕ ꯌꯥꯝꯅ ꯆꯦꯂꯦꯟꯖꯤꯡ ꯑꯣꯏꯒꯅꯤ꯫ ꯃꯁꯤꯒꯤ ꯃꯇꯥꯏꯗ ꯇꯣꯉꯥꯟ ꯇꯣꯉꯥꯟꯕ ꯐꯨꯔꯨꯞꯁꯤꯡꯅ ꯕꯣꯔꯗꯔ ꯐꯦꯟꯁꯤꯡ ꯇꯧꯕ ꯑꯃꯗꯤ ꯐ꯭ꯔꯤ ꯃꯨꯚꯃꯦꯟ ꯁꯤꯁꯇꯦꯝ ꯂꯧꯊꯣꯛꯄ ꯑꯁꯤꯗ ꯀꯟꯅ ꯌꯥꯅꯤꯡꯗꯕ ꯐꯣꯡꯗꯣꯛꯂꯤ꯫ ꯃꯈꯣꯏꯅ ꯚꯥꯔꯠ ꯃ꯭ꯌꯥꯟꯃꯥꯔ ꯕꯣꯔꯗꯔ ꯇꯥꯏꯠ ꯇꯧꯅꯅꯕ ꯀꯟꯅ ꯍꯣꯠꯅꯔꯤꯕ ꯑꯁꯤ ꯁꯨꯞꯅꯒꯤ ꯃꯤꯖꯣ ꯑꯃꯗꯤ ꯀꯨꯀꯤꯒꯨꯝꯕ ꯆꯤꯡꯒꯤ ꯀꯝꯃꯨꯅꯤꯇꯤꯁꯤꯡ ꯃ꯭ꯌꯥꯟꯃꯥꯔꯗ ꯃꯔꯤ ꯃꯇꯥꯁꯤꯡꯒ ꯂꯣꯏꯅꯅ ꯃꯈꯣꯏꯒꯤ ꯑꯥꯏꯗꯦꯟꯇꯤꯇꯤꯒꯤ ꯃꯁꯛ ꯑꯃ ꯑꯣꯏꯅ ꯌꯦꯡꯂꯤꯕꯁꯤꯒꯤ ꯃꯔꯛꯇ ꯅꯨꯡꯁꯤꯅꯍꯟꯗꯅꯕ ꯍꯣꯠꯅꯕꯅꯤ ꯍꯥꯏꯅ ꯂꯧꯔꯤ꯫ ꯃꯁꯤꯒꯤ ꯃꯇꯥꯡꯗ ꯃꯤꯖꯣꯔꯥꯝꯒꯤ CM ꯂꯥꯜꯗꯨꯍꯣꯃꯥꯅꯁꯨ ꯍꯥꯏꯔꯤ, ꯁ꯭ꯇꯦꯠ ꯒꯣꯔꯃꯦꯟꯠꯀꯤ ꯅꯥꯛꯇ ꯐꯦꯟꯁꯤꯡꯒꯤ ꯊꯕꯛ ꯑꯁꯤ ꯊꯤꯡꯕꯒꯤ ꯁꯛꯇꯤꯗꯤ ꯂꯩꯇꯦ, ꯑꯗꯨꯕꯨ ꯃꯤꯖꯣꯁꯤꯡ ꯕ꯭ꯔꯤꯇꯤꯁꯅ ꯁꯦꯝꯈꯤꯕ ꯕꯣꯔꯗꯔ ꯑꯁꯤ ꯑꯦꯛꯁꯦꯞ ꯇꯧꯗꯦ꯫ ꯂꯨꯛ ꯏꯁ ꯄꯣꯂꯤꯁꯤ ꯋꯥꯍꯩ ꯑꯁꯤ ꯗꯤꯄ꯭ꯂꯣꯃꯦꯠꯁꯤꯡꯅ ꯁꯤꯖꯤꯟꯅꯗ꯭ꯔꯤꯉꯩ ꯃꯃꯥꯡꯗ ꯏꯟꯗꯤꯌꯟ ꯑꯃꯗꯤ ꯑꯇꯣꯞꯄ ꯑꯦꯁꯤꯌꯟꯁꯤꯡꯅ ꯍꯥꯟꯅ ꯅꯣꯡꯄꯣꯛꯂꯣꯝꯗ ꯌꯦꯡꯂꯝꯃꯤ꯫ 1947ꯒꯤ ꯃꯇꯨꯡꯗ ꯚꯥꯔꯠꯇꯒꯤ ꯏꯁ ꯑꯦꯁꯤꯌꯥꯔꯣꯝꯗ ꯃꯥꯏꯒ꯭ꯔꯦꯁꯟ ꯍꯟꯊꯔꯝꯃꯤ, ꯑꯗꯨꯒ ꯀꯝꯃꯨꯅꯤꯇꯤ ꯀꯌꯥꯅ ꯃꯈꯣꯏ ꯂꯩ ꯍꯥꯏꯕ ꯇꯥꯛꯇꯨꯅ ꯂꯥꯛꯈꯤ꯫ 1941ꯗ ꯏꯝꯄꯦꯔꯤꯌꯦꯜ ꯖꯥꯄꯥꯅꯤꯁ ꯑꯥꯔꯃꯤꯁꯤꯡꯅ ꯃꯥꯡꯗ ꯆꯈꯠꯅꯕ ꯍꯣꯠꯅꯕꯗ ꯍꯥꯟꯅꯗꯒꯤ ꯂꯩꯔꯝꯂꯕ ꯃꯁꯤꯡ ꯌꯥꯝꯂꯕ ꯇꯥꯃꯤꯜꯁꯤꯡꯕꯨ ꯕꯔꯃꯥꯗꯒꯤ ꯇꯥꯟꯊꯣꯛꯈꯤ꯫ ꯃꯣꯔꯦꯗ ꯇꯥꯃꯤꯜ ꯑꯦꯟꯀ꯭ꯂꯦꯚ ꯏꯍꯥꯟ ꯍꯥꯟꯕ ꯑꯣꯏꯅ ꯔꯤꯐ꯭ꯌꯨꯖꯤꯁꯤꯡꯅ ꯁꯦꯝꯒꯠꯈꯤ, ꯑꯗꯨꯒ ꯇꯥꯃꯤꯜ ꯈꯔ ꯕꯔꯃꯥꯗ ꯍꯜꯂꯛꯈꯤ꯫ ꯃꯤꯂꯤꯇꯔꯤ ꯔꯨꯂꯔ ꯖꯦꯅꯔꯦꯜ ꯅꯦ ꯋꯤꯟꯒꯤ ꯄꯥꯛ ꯆꯥꯎꯅ ꯅꯦꯁꯅꯦꯂꯥꯏꯖꯦꯁꯟ ꯄ꯭ꯔꯣꯒ꯭ꯔꯥꯝꯒꯤ ꯃꯔꯝꯗꯒꯤ 1962ꯗ ꯑꯅꯤꯁꯨꯕ ꯑꯣꯏꯅ ꯃꯥꯏꯒ꯭ꯔꯦꯠ ꯇꯧꯅꯈꯤ꯫ ꯏꯁ ꯑꯦꯁꯤꯌꯥꯒꯤ ꯁꯔꯨꯛ ꯈꯔꯗ ꯁ꯭ꯇꯦꯠ ꯄꯥꯋꯔ ꯁꯣꯟꯊꯕꯗꯒꯤ ꯁ꯭ꯃꯒ꯭ꯂꯤꯡ ꯑꯃꯗꯤ ꯀ꯭ꯔꯥꯏꯝ ꯌꯥꯝꯅ ꯋꯥꯡꯈꯠꯂꯛꯈꯤ꯫ ꯁꯍꯔ ꯄꯨꯝꯕ ꯁꯥꯏꯕꯔ ꯁ꯭ꯀꯦꯝ ꯑꯃꯗꯤ ꯒꯦꯝꯕ꯭ꯂꯤꯡꯗ ꯐꯥꯎꯒꯠꯂꯛꯈꯤ꯫ ꯈꯨꯗꯝ ꯑꯣꯏꯅ, ꯂꯥꯑꯣꯁꯇ Golden Triangle Special Economic Zone ꯑꯣꯏꯅ ꯐꯥꯎꯒꯠꯂꯛꯈꯤ꯫ ꯃꯤꯑꯣꯏ ꯈꯔꯅ ꯃꯐꯝ ꯑꯁꯤꯕꯨ ꯏꯀꯣꯅꯣꯃꯤꯛ ꯄꯥꯋꯔ ꯍꯥꯎꯁ ꯑꯣꯏꯕꯒꯤ ꯑꯥꯁꯥ ꯊꯝꯂꯝꯃꯤ꯫ ꯊꯥꯏꯂꯦꯟꯗꯒꯤ ꯚꯥꯔꯠꯀꯤ ꯅꯣꯔꯊ ꯏꯁ ꯐꯥꯎꯕꯒꯤ ꯂꯝꯕꯤꯗ ꯗ꯭ꯔꯒ ꯑꯃꯗꯤ ꯋꯤꯄꯟꯁꯅ ꯊꯜꯂꯤ꯫ ꯑꯌꯨꯊ꯭ꯌꯥꯒꯤ ꯃꯇꯝꯗꯒꯤ ꯕ꯭ꯔꯤꯇꯤꯁ ꯏꯝꯄꯥꯌꯔ ꯐꯥꯎꯕ ꯁꯥꯎꯊ ꯏꯁ ꯑꯦꯁꯤꯌꯥ ꯇꯣꯉꯥꯟꯕ ꯃꯈꯜ ꯑꯃꯒꯤ ꯇꯣꯉꯥꯟ ꯇꯣꯉꯥꯟꯕ ꯖꯥꯇꯤꯁꯤꯡꯒꯤ ꯂꯂꯣꯟ ꯏꯇꯤꯛꯀꯤ ꯅꯦꯠꯋꯥꯔꯛꯀꯤꯁꯨ ꯃꯐꯝ ꯑꯣꯏꯔꯝꯃꯤ꯫ ꯑꯥꯏꯗꯤꯌꯥ ꯑꯁꯤꯗ ꯌꯨꯝꯐꯝ ꯑꯣꯏꯗꯨꯅ ꯂꯨꯛ ꯏꯁ ꯄꯣꯂꯤꯁꯤ ꯁꯦꯝꯒꯠꯈꯤ꯫ ꯑꯗꯨꯒ ꯑꯦꯔꯤꯌꯥ ꯑꯁꯤꯗ ꯀꯥꯟꯅꯕ ꯂꯧꯕ ꯄꯥꯝꯂꯤꯕ ꯂꯩꯕꯥꯛꯁꯤꯡꯒꯤ ꯃꯅꯨꯡꯗ ꯆꯥꯏꯅꯥꯁꯨ ꯌꯥꯎꯔꯤ꯫ ꯃꯁꯥꯒꯤ ꯔꯤꯁꯣꯔꯁꯄꯨ ꯕꯣꯔꯗꯔ ꯐꯦꯟꯁꯤꯡ ꯇꯧꯕꯗ ꯁꯤꯖꯤꯟꯅꯕꯒꯤ ꯃꯍꯨꯠꯇ ꯆꯥꯏꯅꯥ ꯔꯦꯜꯋꯦ ꯁꯦꯝꯕꯒꯤ ꯄ꯭ꯂꯥꯟ ꯑꯣꯏꯅ ꯑꯞꯗꯦꯠ ꯇꯧꯈ꯭ꯔꯦ꯫ ꯔꯦꯜꯋꯦ ꯑꯁꯤꯅ ꯕꯔꯃꯥꯒꯤ ꯁꯥꯎꯗꯔꯟ ꯑꯦꯔꯤꯌꯥ ꯌꯨꯅꯥꯟꯕꯨ ꯃꯟꯗꯂꯦꯒ ꯁꯝꯅꯍꯜꯂꯤ꯫ ꯃꯁꯤꯅ ꯆꯥꯏꯅꯥ ꯏꯟꯗꯤꯌꯟ ꯑꯣꯁꯤꯟꯒꯤ ꯄꯣꯔꯠ ꯐꯥꯎꯕ ꯂꯥꯏꯅ ꯌꯧꯍꯟꯕ ꯉꯝꯂꯤ꯫ ꯑꯗꯨꯒ ꯑꯇꯣꯞꯄ ꯅꯥꯀꯜ ꯑꯃꯗꯅ ꯆꯥꯏꯅꯥ ꯂꯥꯑꯣꯁꯇꯒꯤ ꯊꯥꯏꯂꯦꯟ ꯐꯥꯎꯕ ꯔꯦꯜꯋꯦ ꯁꯦꯝꯒꯠꯄ ꯑꯃꯗꯤ ꯒ꯭ꯌꯥꯁ ꯄꯥꯏꯞꯂꯥꯏꯟꯒꯤ ꯅꯦꯠꯋꯥꯔꯛꯁꯨ ꯀꯟꯅ ꯁꯟꯗꯣꯛꯂꯤ꯫ ꯃꯁꯤꯗ ꯚꯥꯔꯠꯅ ꯕꯔꯃꯥꯗ ꯁꯥꯁꯟ ꯇꯧꯔꯤꯕ ꯖꯨꯟꯇꯥꯗ ꯗꯥꯎ ꯊꯥꯔꯤ꯫ ꯑꯗꯨꯒ ꯆꯥꯏꯅꯥꯅ ꯖꯦꯅꯔꯦꯜ ꯑꯃꯗꯤ ꯄ꯭ꯔꯣꯇꯦꯁ ꯇꯧꯔꯤꯕ ꯔꯦꯕꯦꯜ ꯒ꯭ꯔꯨꯞ ꯑꯅꯤꯃꯛꯄꯨ ꯈꯨꯠꯁꯝꯅꯕꯗ ꯃꯥꯏ ꯄꯥꯛꯂꯤ꯫ ꯚꯥꯔꯠꯀꯤꯗꯃꯛ ꯆꯥꯎꯔꯕ ꯋꯥꯍꯪ ꯑꯃꯗꯤ ꯃꯍꯥꯛꯅ ꯁꯥꯎꯠ ꯏꯁ꯭ꯠ ꯑꯦꯁꯤꯌꯥꯒ ꯁꯝꯅꯍꯟꯕꯗ ꯁ꯭ꯇ꯭ꯔꯦꯇꯦꯖꯤꯀꯦꯂꯤ ꯃꯔꯨ ꯑꯣꯏꯕ ꯃꯅꯤꯄꯨꯔꯒꯨꯝꯕ ꯁ꯭ꯇꯦꯠ ꯑꯃꯕꯨ ꯀꯥꯡꯂꯨꯞꯀꯤ ꯏꯔꯥꯡꯒꯤ ꯃꯔꯛꯇ ꯏꯟꯁꯤꯟꯗꯨꯅ ꯊꯝꯂꯤ꯫ ꯉꯁꯤ ꯐꯥꯎꯕ ꯍꯟꯅ ꯌꯦꯡꯂꯛꯇ꯭ꯔꯤ꯫ ꯃꯁꯤꯅ ꯃꯣꯔꯦꯗꯒꯤ ꯑꯦꯁꯤꯌꯥꯟ ꯍꯥꯏꯋꯦ 1ꯕꯨ ꯃꯄꯨꯡ ꯐꯥꯅ ꯂꯣꯏꯁꯤꯟꯕꯗ ꯑꯃꯗꯤ ꯊꯥꯏꯂꯦꯟꯒꯨꯝꯕ ꯂꯩꯕꯥꯛꯀ ꯀꯅꯦꯛꯇꯤꯚꯤꯇꯤ ꯁꯦꯝꯅꯅꯕ ꯍꯣꯠꯅꯕꯒꯤ ꯃꯍꯥꯛꯀꯤ ꯑꯁꯥ ꯀꯥꯏꯍꯟꯖꯔꯤ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ ꯊꯥꯒꯠꯆꯔꯤ꯫